ꯀꯨꯝꯁꯤꯒꯤ ꯚꯟ ꯃꯍꯣꯠꯁꯕ 73rd ꯁꯨꯕꯒꯤ ꯊꯧꯔꯝ ꯆꯨꯔꯆꯥꯟꯄꯨꯔ ꯖꯤꯂꯥꯗꯁꯨ ꯆꯨꯔꯆꯥꯟꯄꯨꯔ ꯐꯣꯔꯦꯁ ꯗꯤꯕꯤꯖꯟꯅ ꯊꯧꯔꯝ ꯇꯣꯉꯥꯟ ꯇꯣꯉꯥꯟꯕ ꯄꯥꯡꯊꯣꯛꯄꯅ ꯃꯄꯨꯡ ꯐꯥꯍꯟꯈꯤ꯫ ꯇ꯭ꯔꯤ ꯄ꯭ꯂꯥꯟꯇꯦꯁꯟ ꯑꯗꯨ ꯈꯨꯟ ꯁꯦꯂꯦꯛꯇꯦꯗꯇ ꯗꯤꯁꯇ꯭ꯔꯤꯛ ꯑꯦꯗꯃꯤꯅꯤꯁꯇ꯭ꯔꯦꯁꯟꯒ ꯈꯨꯟꯖꯥꯁꯤꯡꯒ ꯊꯧꯔꯝ ꯄꯥꯡꯊꯣꯛꯑꯦ꯫ ꯑꯩꯈꯣꯏꯒꯤ ꯐꯣꯔꯦꯁ ꯄ꯭ꯔꯣꯗꯛ ꯁꯤꯖꯤꯟꯅꯕꯒ ꯎ ꯄꯥꯝꯕꯤ ꯊꯥꯕ ꯆꯥꯡꯁꯦ ꯌꯥꯝ ꯃꯥꯟꯅꯗꯦ꯫ ꯃꯁꯤꯒꯤ ꯃꯔꯝ ꯑꯣꯏꯔꯒ ꯁꯔꯀꯥꯔꯒꯤ ꯈꯨꯠ ꯉꯥꯛꯇꯗ ꯊꯝꯗꯅ NGO, ꯈꯨꯟꯖꯥ, ꯚꯤꯂꯦꯖ ꯑꯣꯊꯣꯔꯤꯇꯤ ꯑꯣꯏꯔꯣ, ꯃꯁꯤꯒꯤ ꯆꯥꯡ ꯍꯦꯟꯅ ꯇ꯭ꯔꯤ ꯄ꯭ꯂꯥꯟꯇꯦꯁꯟ ꯑꯁꯤ ꯄꯥꯏꯈꯠꯄ ꯗꯔꯀꯥꯔ ꯂꯩ꯫ ꯐꯣꯔꯦꯁ ꯂꯝ ꯑꯣꯏꯔꯣ, ꯄ꯭ꯔꯥꯏꯚꯦꯠꯀꯤ ꯂꯝ ꯑꯣꯏꯔꯁꯨ ꯄ꯭ꯂꯥꯟꯇꯦꯁꯟ ꯑꯁꯦ ꯅꯤꯡꯊꯤꯅ ꯄꯥꯡꯊꯣꯛꯄ ꯃꯇꯝ ꯑꯣꯏꯔꯦ꯫ ꯆꯤꯡꯒꯤ ꯂꯝ ꯌꯦꯡꯂꯒ ꯆꯍꯤ 4-5 ꯔꯣꯇꯦꯁꯟꯗ ꯖꯨꯝ ꯀꯜꯇꯤꯚꯦꯁꯟꯒꯤꯗꯃꯛ ꯐꯣꯔꯦꯁ ꯂꯝ ꯌꯥꯝ ꯆꯥꯎ ꯆꯥꯎꯕ ꯃꯩ ꯊꯥꯛꯑꯦ꯫ ꯑꯗꯣꯝꯗ ꯂꯩꯕ ꯄ꯭ꯔꯖꯥ ꯉꯥꯛꯇꯁꯨ ꯕ꯭ꯂꯦꯝ ꯇꯧꯕ ꯌꯥꯗꯦ꯫ ꯃꯈꯣꯏꯅ ꯍꯤꯡꯅꯕ ꯂꯝꯕꯤ ꯑꯇꯩ ꯂꯩꯇꯕꯒꯤ ꯃꯔꯝ ꯑꯣꯏꯔꯦ꯫ ꯆꯤꯡꯒꯤ ꯂꯝꯗ ꯀꯣꯝꯂꯥ, ꯖꯤꯟꯖꯔ, ꯄꯥꯏꯅꯦꯄꯜ ꯃꯌꯥꯝ ꯊꯥꯔꯁꯨ ꯌꯣꯟꯅꯕ ꯃꯥꯔꯀꯦꯠꯇ ꯑꯃꯨꯛꯀ ꯑꯋꯥꯕ ꯊꯦꯡꯅꯕꯁꯤꯅꯤ꯫ ꯀꯨꯝꯁꯤꯒꯤ ꯅꯣꯡꯒꯤ ꯆꯥꯡꯁꯦ ꯃꯤꯌꯥꯝꯅ ꯈꯪꯉꯤ꯫ ꯅꯣꯡ ꯇꯥꯃꯟꯕꯗ ꯇꯨꯔꯦꯜ ꯃꯌꯥꯝ ꯏꯆꯥꯎ ꯊꯣꯛꯑꯦ꯫ ꯆꯨꯔꯆꯥꯟꯄꯨꯔ ꯇꯥꯎꯟ ꯃꯅꯨꯡꯁꯨ ꯂꯝꯕꯤꯗ ꯏꯁꯤꯡ ꯅꯥꯂꯥꯒꯨꯝꯅ ꯆꯦꯜꯂꯦ꯫ ꯇꯥꯎꯟ ꯄ꯭ꯂꯥꯅꯤꯡ ꯐꯖꯅ ꯁꯦꯝꯕ ꯅꯠꯇꯕꯅꯤꯅ, ꯑꯗꯨꯒ ꯗ꯭ꯔꯦꯅꯦꯖ ꯁꯤꯁꯇꯦꯝꯁꯦ ꯏꯁꯤꯡ ꯍꯦꯟꯅ ꯒꯥꯔꯕꯦꯖꯅ ꯊꯟꯕꯗꯒꯤ ꯏꯁꯤꯡ ꯆꯦꯟꯕ ꯌꯥꯗꯅ ꯂꯝꯕꯤꯗ ꯍꯦꯛꯇ ꯆꯦꯜꯂꯦ꯫ ꯐꯦꯔꯖꯣꯜ ꯗꯤꯁꯇ꯭ꯔꯤꯛꯇ ꯂꯩꯕ ꯇꯤꯄꯩꯃꯨꯛ ꯈꯨꯟꯁꯨ ꯀꯨꯝꯁꯤꯒꯤ ꯅꯣꯡ ꯇꯥꯃꯟꯕꯗ ꯕꯔꯥꯛ ꯇꯨꯔꯦꯜ ꯏꯆꯥꯎꯅ ꯃꯈꯣꯏꯒꯤ ꯈꯨꯟ ꯏꯁꯤꯡꯅ ꯊꯨꯡꯏ꯫ ꯅꯦꯁꯅꯦꯜ ꯍꯥꯏꯋꯦ 106B ꯒꯨꯏꯇꯦ ꯔꯣꯗꯒ ꯇꯤꯄꯩꯃꯨꯛ ꯂꯝꯕꯤꯗ ꯆꯤꯡ ꯅꯤꯡꯈꯥꯏꯕꯗ ꯑꯋꯥꯕ ꯀꯌꯥꯔꯣꯝ ꯊꯦꯡꯅꯔꯦ꯫ ꯑꯗꯨ ꯉꯛꯇ ꯅꯠꯇꯅ ꯃꯤ ꯁꯤꯕ ꯐꯥꯎ ꯊꯧꯗꯣꯛ ꯊꯣꯛꯄꯅꯤ꯫ ꯅꯦꯁꯅꯦꯜ ꯍꯥꯏꯋꯦ 102 ꯇꯤꯄꯩꯃꯨꯛ ꯂꯝꯕꯤꯗ ꯂꯩꯕ ꯂꯩꯖꯥꯡꯐꯥꯏ ꯈꯨꯟꯗ ꯇꯨꯏꯄꯤ ꯇꯨꯔꯦꯜꯒꯤ ꯃꯊꯛꯇ ꯊꯣꯡ ꯀꯥꯏꯕꯗꯒꯤ ꯑꯅꯧꯕ ꯁꯥꯕ ꯑꯗꯨ ꯆꯍꯤ ꯑꯃꯔꯣꯝ ꯆꯪꯂꯒ ꯍꯧꯖꯤꯛꯇꯤ ꯒꯥꯔꯤ ꯃꯌꯥꯝ ꯋꯥꯗꯅ ꯆꯦꯟꯅꯔꯦ꯫ ꯍꯥꯟꯅꯗꯤ ꯄꯦꯁꯦꯟꯖꯔ ꯃꯌꯥꯝꯁꯦ ꯇꯨꯔꯦꯜ ꯅꯥꯀꯜ ꯑꯃꯔꯣꯝꯗꯒꯤ ꯒꯥꯔꯤ ꯑꯇꯩꯅ ꯇꯤꯄꯩꯃꯨꯛꯔꯣꯝ ꯍꯦꯛꯇ ꯆꯠꯄꯅꯤ꯫ ꯁꯔꯀꯥꯔꯅ ꯃꯇꯝ ꯆꯥꯅ ꯂꯣꯏꯁꯤꯟꯕꯤꯕꯁꯤꯅ ꯄ꯭ꯔꯖꯥ ꯃꯌꯥꯝꯅ ꯍꯔꯥꯎꯕ ꯐꯣꯡꯗꯣꯛꯆꯔꯤ꯫ ꯃꯅꯤꯄꯨꯔ ꯁꯔꯀꯥꯔꯅ ꯁꯤꯡꯒꯜ ꯌꯨꯁ ꯄ꯭ꯂꯥꯁꯇꯤꯛ ꯖꯨꯂꯥꯏ ꯇꯥꯡ 1ꯗꯒꯤ ꯂꯥꯎꯊꯣꯛꯄꯗꯨ ꯆꯨꯔꯆꯥꯟꯄꯨꯔ ꯖꯤꯂꯥꯗꯁꯨ ꯖꯨꯂꯥꯏ ꯇꯥꯡ 18ꯗ ꯗꯤꯁꯇ꯭ꯔꯤꯛ ꯑꯦꯗꯃꯤꯅꯤꯁꯇ꯭ꯔꯦꯁꯟꯗ ꯑꯣꯔꯗꯔ ꯊꯣꯛꯍꯜꯂꯤ꯫ ꯄ꯭ꯂꯥꯁꯇꯤꯛ ꯕꯦꯒꯒ ꯄ꯭ꯂꯥꯁꯇꯤꯛ ꯄ꯭ꯔꯣꯗꯛ ꯃꯌꯥꯝꯅ ꯑꯩꯈꯣꯏꯒꯤ ꯂꯝꯗ ꯑꯦꯐꯦꯛ ꯂꯩꯕ ꯃꯌꯥꯝꯁꯦ ꯌꯦꯡꯂꯒ ꯃꯤꯌꯥꯝꯅ ꯁꯤꯁꯨ ꯒ꯭ꯌꯥꯟ ꯇꯥꯕ ꯃꯇꯝꯗꯤ ꯑꯣꯏꯔꯦ꯫ ꯃꯁꯤꯒꯤ ꯁꯤꯡꯒꯜ ꯌꯨꯁ ꯄ꯭ꯂꯥꯁꯇꯤꯛ ꯍꯦꯛ ꯂꯥꯎꯊꯣꯛꯄꯗ ꯆꯨꯔꯆꯥꯟꯄꯨꯔ ꯖꯤꯂꯥꯗꯁꯨ ꯅꯨꯃꯤꯠ ꯈꯔ ꯄꯨꯂꯤꯁꯅ ꯗꯨꯀꯥꯟ ꯃꯌꯥꯝ ꯆꯦꯛ ꯇꯧꯏ꯫ ꯑꯗꯨꯕꯨ ꯗꯨꯀꯥꯟꯗꯥꯔꯁꯤꯡꯅ ꯂꯣꯠꯄꯒ ꯃꯄꯥꯟꯗꯒꯤ ꯄ꯭ꯂꯥꯁꯇꯤꯛ ꯕꯦꯒ ꯂꯥꯛꯄꯁꯦ ꯂꯦꯞꯇꯕꯅꯤꯅ ꯉꯁꯤ ꯐꯥꯎꯕꯅ ꯃꯁꯤꯒꯤ ꯄꯣꯂꯤꯁꯤ ꯑꯁꯤ 100% ꯄꯥꯏꯈꯠꯄ ꯌꯥꯈꯤꯗꯦ꯫ ꯀꯨꯝꯁꯤꯒꯤ ꯀ꯭ꯂꯥꯁ 10 ꯔꯤꯖꯜ ꯍꯥꯏꯗꯣꯛꯄꯗ ꯃꯅꯤꯄꯨꯔ ꯄꯨꯝꯅꯃꯛꯇ ꯁꯔꯀꯥꯔ ꯁ꯭ꯀꯨꯜ 48ꯅ ꯁꯥꯇ꯭ꯔ ꯁꯥꯇ꯭ꯔꯤ ꯑꯃꯠꯇꯁꯨ ꯄꯥꯁ ꯂꯩꯇꯦ ꯍꯥꯏꯔꯦ꯫ ꯑꯌꯥꯝꯕꯅ ꯄ꯭ꯔꯥꯏꯚꯦꯠ ꯁ꯭ꯀꯨꯜꯅ ꯄꯥꯁ ꯄꯥꯔꯁꯦꯟꯇꯦꯖꯁꯦ ꯌꯥꯝ ꯋꯥꯡ ꯋꯥꯡꯅ ꯐꯪꯉꯤ꯫ ꯒꯚꯔꯟꯃꯦꯟꯠ ꯇꯤꯆꯔ ꯃꯌꯥꯝꯅꯁꯨ ꯃꯈꯣꯏꯒꯤ ꯃꯆꯥꯁꯤꯡꯁꯦ ꯃꯈꯣꯏꯒꯤ ꯊꯕꯛ ꯇꯧꯐꯝ ꯁ꯭ꯀꯨꯜꯗ ꯀꯥꯍꯟꯅꯤꯡꯗꯦ꯫ ꯁꯔꯀꯥꯔꯅ ꯑꯦꯗꯨꯀꯦꯁꯟ ꯄꯣꯂꯤꯁꯤ ꯑꯅꯧ ꯑꯅꯧꯕ ꯄꯥꯡꯊꯣꯛꯂꯁꯨ ꯑꯩꯈꯣꯏꯒꯤ ꯑꯦꯗꯨꯀꯦꯁꯟ ꯁꯤꯁꯇꯦꯝ ꯁꯔꯀꯥꯔ ꯁ꯭ꯀꯨꯜ ꯃꯌꯥꯝꯗ ꯌꯦꯡꯁꯤꯟꯕ ꯑꯃꯨꯛꯀ ꯗꯔꯀꯥꯔ ꯂꯩ꯫ ꯆꯤꯐ ꯃꯤꯅꯤꯁꯇꯔ ꯑꯦꯟ ꯕꯤꯔꯦꯟ ꯁꯤꯡꯅ ꯁꯔꯀꯥꯔ ꯁ꯭ꯀꯨꯜ ꯔꯤꯖꯜꯠ ꯐꯖꯕ ꯃꯌꯥꯝꯕꯨ ꯐꯦꯂꯤꯁꯤꯇꯦꯠ ꯇꯧꯏ꯫ ꯃꯁꯤꯅ ꯁꯔꯀꯥꯔꯒꯤ ꯁ꯭ꯀꯨꯜ ꯑꯣꯖꯥ ꯃꯌꯥꯝꯅ ꯆꯦꯂꯦꯟꯖ ꯑꯣꯏꯅ ꯂꯧꯕꯤꯔꯒ ꯃꯊꯪ ꯆꯍꯤꯗꯗꯤ ꯁꯣꯏꯗꯅ ꯏꯝꯄ꯭ꯔꯨꯚꯃꯦꯟꯠ ꯂꯩꯒꯅꯤꯁꯨ ꯈꯜꯂꯤ꯫ ꯃꯅꯤꯄꯨꯔ ꯍꯤꯜ ꯗꯤꯁꯇ꯭ꯔꯤꯛꯇ ꯏꯍꯥꯟ ꯍꯥꯟꯕ ꯑꯣꯏꯒꯗꯧꯕ ꯆꯨꯔꯆꯥꯟꯄꯨꯔ ꯃꯦꯗꯤꯀꯦꯜ ꯀꯣꯂꯦꯖ ꯁꯥꯕꯁꯨ ꯑꯌꯥꯝꯕ ꯂꯣꯏꯁꯤꯜꯂꯛꯂꯦ꯫ ꯍꯟꯗꯛꯇ ꯂꯣꯏꯈꯤꯕ 12 ꯃꯅꯤꯄꯨꯔ ꯑꯦꯁꯦꯝꯕ꯭ꯂꯤ ꯃꯇꯝꯗꯁꯨ Health and Family Welfare Minister Doctor S ꯔꯟꯖꯟꯅ ꯀꯨꯝꯁꯤꯅ ꯃꯁꯤꯒꯤ ꯀꯣꯂꯦꯖ ꯑꯁꯤ ꯑꯦꯀꯥꯗꯃꯤꯛ ꯁꯦꯁꯟ ꯍꯧꯔꯒꯅꯤꯁꯨ ꯍꯥꯏꯔꯦ꯫ ꯄꯟꯕ ꯌꯥꯏ, ꯃꯁꯤꯒꯤ ꯃꯦꯗꯤꯀꯦꯜ ꯀꯣꯂꯦꯖꯅ MBBS seat 100 ꯂꯩꯒꯗꯧꯕꯅꯤ꯫ ꯑꯃꯔꯣꯝꯗ 12 ꯃꯅꯤꯄꯨꯔ ꯑꯦꯁꯦꯝꯕ꯭ꯂꯤ ꯃꯣꯟꯁꯨꯟ ꯁꯦꯁꯟꯃꯛꯇꯗ ꯑꯦꯗꯨꯀꯦꯁꯟ ꯃꯤꯅꯤꯁꯇꯔ ꯇꯤꯁ ꯕꯁꯟꯇ ꯀꯨꯃꯥꯔ ꯁꯤꯡꯅ ꯆꯨꯔꯆꯥꯟꯄꯨꯔ ꯒꯚꯔꯟꯃꯦꯟꯠ ꯀꯣꯂꯦꯖꯒ ꯂꯝꯀꯥ ꯒꯚꯔꯟꯃꯦꯟꯠ ꯀꯣꯂꯦꯖ ꯑꯅꯤꯁꯤꯗ ꯏꯀꯨꯏ ꯀꯨꯏꯗꯅ ꯃꯥꯁꯇꯔ ꯗꯤꯒ꯭ꯔꯤ ꯊꯝꯅꯕ ꯑꯞꯒ꯭ꯔꯦꯗ ꯇꯧꯔꯅꯤ ꯍꯥꯏꯔꯦ꯫ ꯆꯨꯔꯆꯥꯟꯄꯨꯔ ꯖꯤꯂꯥ ꯃꯤꯌꯥꯝꯒꯤꯗꯃꯛꯇꯗꯤ ꯆꯥꯎꯈꯠꯅꯕ ꯂꯝꯕꯤ ꯁꯣꯏꯗꯅ ꯑꯣꯏꯒꯅꯤꯁꯨ ꯈꯜꯂꯦ꯫ ꯑꯗꯨꯅ ꯆꯨꯔꯆꯥꯟꯄꯨꯔ ꯃꯤꯌꯥꯝꯅ ꯌꯥꯝꯅ ꯍꯔꯥꯎꯖꯔꯦ꯫ ꯖꯨꯂꯥꯏ ꯇꯥꯡ 28ꯗ ꯋꯥꯔꯜꯗ ꯍꯦꯄꯥꯇꯥꯏꯇꯤꯁ ꯗꯦ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯅ ꯊꯧꯔꯝ ꯄꯥꯡꯊꯣꯛꯄꯗ ꯗꯤꯁꯇ꯭ꯔꯤꯛ ꯍꯣꯁꯄꯤꯇꯥꯜꯗ ꯍꯦꯄꯥꯇꯥꯏꯇꯤꯁ ꯁꯤ ꯑꯁꯦ 2019ꯗꯒꯤ ꯃꯁꯤꯒꯤ ꯍꯣꯁꯄꯤꯇꯥꯜꯗ ꯂꯦꯝꯅ ꯌꯦꯡꯍꯟꯕ ꯌꯥꯏ꯫ ꯑꯗꯨꯒ ꯍꯦꯄꯥꯇꯥꯏꯇꯤꯁ ꯕꯤꯁꯦ ꯂꯦꯝꯅ ꯌꯦꯡꯍꯟꯕ ꯌꯥꯅꯕꯒꯤ ꯁꯦꯝ ꯁꯥꯕ ꯂꯣꯏꯁꯤꯟꯒꯗꯧꯔꯦ꯫ ꯍꯟꯗꯛ ꯑꯣꯒꯁ ꯊꯥ ꯑꯔꯣꯏꯕꯗ ꯍꯦꯄꯥꯇꯥꯏꯇꯤꯁ ꯕꯤꯁꯨ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯂꯦꯝꯅ ꯇ꯭ꯔꯤꯠꯃꯦꯟꯠ ꯄꯤꯔꯛꯀꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯨꯝꯁꯤꯗ ꯍꯔ ꯘꯔ ꯇꯤꯔꯪꯒꯥ ꯍꯥꯏꯗꯣꯛꯄꯗ ꯑꯣꯒꯁ ꯇꯥꯡ 13ꯗꯒꯤ 15 ꯃꯅꯨꯡꯗ ꯆꯨꯔꯆꯥꯟꯄꯨꯔ ꯖꯤꯂꯥꯗꯁꯨ ꯄꯕ꯭ꯂꯤꯛ ꯄꯥꯔꯇꯤꯁꯤꯄꯦꯁꯟꯒꯤ ꯆꯥꯡꯁꯦ ꯌꯥꯝ ꯋꯥꯡꯉꯤ꯫ ꯆꯍꯤ ꯑꯇꯩ ꯌꯦꯡꯂꯒ ꯃꯁꯤꯒꯤ ꯍꯔ ꯘꯔ ꯇꯤꯔꯪꯒꯥ ꯂꯥꯎꯊꯣꯛꯄꯗꯒꯤ ꯃꯤ ꯑꯌꯥꯝꯕꯅ ꯄꯦꯇ꯭ꯔꯤꯑꯣꯇꯤꯖꯝ, ꯅꯦꯁꯅꯦꯂꯤꯖꯝꯒꯤ ꯋꯥꯈꯜ ꯄꯨꯊꯣꯛꯄꯅꯤ꯫ ꯗꯨꯀꯥꯟ, ꯈꯨꯟ ꯑꯇꯩ ꯑꯇꯩꯒꯤ ꯌꯨꯝꯊꯣꯡꯗ ꯇꯤꯔꯪꯒꯥ ꯊꯦꯠꯄ ꯎꯏ꯫ ꯏꯟꯗꯤꯄꯦꯟꯗꯦꯟꯁ ꯗꯦ ꯁꯦꯂꯦꯕ꯭ꯔꯦꯁꯟꯗꯁꯨ ꯀꯨꯝꯁꯤꯅ ꯄꯕ꯭ꯂꯤꯛ ꯄꯥꯔꯇꯤꯁꯤꯄꯦꯁꯟꯒꯤ ꯆꯥꯡ ꯌꯥꯝ ꯋꯥꯡꯉꯤ, ꯑꯗꯨꯒ ꯅꯦꯁꯅꯦꯜ ꯐ꯭ꯂꯦꯒ ꯅꯨꯡꯁꯤꯅꯕꯁꯨ ꯍꯦꯟꯒꯠꯂꯦ ꯍꯥꯏꯕ ꯌꯥꯏ꯫